ꯉꯁꯤ ꯅꯨꯃꯤꯗꯥꯡ ꯋꯥꯏꯔꯝ ꯐꯣꯡꯈꯤꯕ ꯇꯣꯉꯥꯟ ꯇꯣꯉꯥꯟꯕ ꯃꯅꯤꯄꯨꯔꯤ ꯆꯦꯐꯣꯡꯁꯤꯡꯗꯒꯤ ꯑꯃꯁꯨꯡ ꯊꯣꯛꯈꯤꯕ ꯊꯧꯗꯣꯛ ꯋꯥꯊꯣꯛꯁꯤꯡꯗꯒꯤ ꯃꯔꯨꯑꯣꯏꯕ ꯏ-ꯄꯥꯎꯁꯤꯡ ꯈꯣꯝꯒꯠꯆꯔꯒ ꯃꯅꯤꯄꯨꯔ ꯇꯣꯞ ꯆꯦꯅꯦꯜꯒꯤ ꯃꯥꯏꯀꯩꯗꯒꯤ ꯃꯌꯥꯝꯗ ꯊꯝꯖꯒꯦ꯫ ꯑꯍꯥꯟꯕꯗ, BJPꯗꯤ ꯃꯤꯌꯥꯝꯗ ꯚꯣꯠ ꯈꯣꯝꯂꯣꯏ, ꯑꯗꯨꯕꯨ ꯃꯃꯥꯡꯒꯤ ꯂꯩꯉꯥꯛꯀ ꯍꯧꯖꯤꯛꯀꯤ ꯂꯩꯉꯥꯛꯀ ꯑꯅꯤꯒꯤ ꯈꯦꯠꯅꯕ ꯑꯗꯨꯈꯛ ꯌꯦꯡꯕꯤꯔꯒ ꯚꯣꯠ ꯄꯤꯕꯤꯌꯨ, ꯆꯤꯐ ꯃꯤꯅꯤꯁꯇꯔ꯫ ꯂꯥꯛꯀꯗꯧꯔꯤꯕ ꯀꯨꯝꯖꯥ ꯏꯪ 2022ꯒꯤ ꯑꯉꯟꯕ ꯁꯔꯨꯛꯇ ꯄꯥꯡꯊꯣꯛꯀꯗꯧꯔꯤꯕ ꯃꯅꯤꯄꯨꯔ ꯕꯤꯙꯥꯟ ꯁꯚꯥꯒꯤ ꯃꯤꯈꯜꯒ ꯃꯔꯤ ꯂꯩꯅꯅ BJPꯅ ꯃꯤꯌꯥꯝꯗꯒꯤ ꯚꯣꯠ ꯈꯣꯝꯂꯣꯏ, ꯑꯗꯨꯕꯨ ꯃꯃꯥꯡꯒꯤ ꯂꯩꯉꯥꯛꯅ ꯇꯧꯔꯝꯕ ꯊꯕꯛꯀ ꯍꯧꯖꯤꯛ ꯂꯩꯔꯤꯕ BJPꯒꯤ ꯆꯨꯡꯁꯤꯟꯅꯕ ꯂꯩꯉꯥꯛꯅ ꯃꯤꯌꯥꯝꯒꯤꯗꯃꯛ ꯇꯧꯔꯤꯕ ꯊꯕꯛꯀ ꯑꯅꯤꯒꯤ ꯈꯦꯠꯅꯕꯗꯨ ꯌꯦꯡꯂꯒ ꯃꯤꯌꯥꯝꯅ ꯚꯣꯠ ꯄꯤꯕꯤꯌꯨ ꯍꯥꯏꯅ ꯆꯤꯐ ꯃꯤꯅꯤꯁꯇꯔ ꯕꯤꯔꯦꯟꯅ ꯐꯣꯡꯗꯣꯛꯈ꯭ꯔꯦ꯫ ꯀꯩꯁꯥꯝꯊꯣꯡ ACꯒꯤ ꯃꯅꯨꯡ ꯆꯟꯕ ꯄꯤꯁꯨꯝ ꯅꯤꯉꯣꯜ ꯂꯩꯔꯛ ꯂꯝꯄꯥꯛꯇ ꯄꯥꯡꯊꯣꯛꯈꯤꯕ BJPꯒꯤ ꯅꯣꯡꯃꯒꯤ ꯑꯣꯏꯕ ꯄꯣꯂꯤꯇꯤꯀꯦꯜ ꯀꯟꯐꯔꯦꯟꯁꯇ ꯁꯔꯨꯛ ꯌꯥꯈꯤꯕ ꯆꯤꯐ ꯃꯤꯅꯤꯁꯇꯔ ꯕꯤꯔꯦꯟꯅ ꯃꯈꯥ ꯇꯥꯅ ꯍꯥꯏ, ꯂꯩꯕꯥꯛ ꯑꯁꯤꯅ ꯅꯤꯡꯈꯥ ꯇꯝꯕ ꯆꯍꯤ 75 ꯁꯨꯔꯕꯁꯨ ꯃꯅꯤꯄꯨꯔꯗꯤ ꯀꯔꯤ ꯐꯤꯕꯝꯗ ꯂꯩꯔꯝꯃꯤ ꯍꯥꯏꯅ ꯍꯪꯅꯗꯨꯅ ꯉꯁꯤꯗꯒꯤ ꯆꯍꯤ 4.5ꯒꯤ ꯃꯃꯥꯡꯗ ꯂꯩꯔꯝꯕ ꯃꯅꯤꯄꯨꯔꯒ ꯆꯍꯤ 4.5ꯒꯤ ꯃꯇꯨꯡꯗ ꯂꯩꯔꯤꯕ ꯃꯅꯤꯄꯨꯔꯒ ꯑꯅꯤꯒꯤ ꯈꯦꯠꯅꯕ ꯑꯁꯤ ꯃꯤꯌꯥꯝꯅ ꯈꯪꯕꯤꯌꯨ꯫ ꯃꯅꯤꯄꯨꯔꯗ ꯄꯣꯂꯤꯇꯤꯛꯁ ꯇꯧꯔꯤꯕꯅꯤ ꯍꯥꯏꯗꯨꯅ ꯏꯊꯛ ꯏꯔꯥꯡ, ꯁꯦꯜ, ꯆꯥꯛꯆꯥ ꯍꯩꯖꯥꯟꯅꯕ, ꯏꯁꯥꯒꯤ ꯕꯦꯅꯤꯐꯤꯠ ꯐꯪꯕꯗꯒꯤ ꯆꯍꯤ 50ꯔꯣꯝ ꯃꯤꯌꯥꯝ ꯀꯥꯡ ꯃꯔꯛꯇ ꯇꯨꯝꯂꯛꯈꯤꯕꯅꯤ꯫ ꯄꯣꯂꯤꯇꯤꯛꯁꯇ ꯊꯧꯑꯣꯏꯔꯛꯇꯕꯅ ꯐꯦꯛ ꯏꯟꯀꯥꯎꯟꯇꯔꯗ ꯃꯤꯑꯣꯏ ꯀꯌꯥ ꯁꯤꯕꯒ ꯂꯣꯏꯅꯅ ꯆꯤꯡ ꯇꯝ ꯂꯥꯞꯅꯔꯨꯕꯅꯤ꯫ ꯀꯩꯗꯧꯕꯒꯤ ꯏꯃꯥ ꯏꯕꯦꯜꯁꯤꯡꯅ ꯀꯥꯡ ꯃꯔꯛꯇ ꯇꯨꯝꯒꯗꯧꯔꯤꯕꯅꯣ ꯍꯥꯏꯅ ꯍꯪꯂꯗꯨꯅ BJPꯒꯤ ꯆꯨꯡꯁꯤꯟꯅꯕ ꯂꯩꯉꯥꯛ ꯂꯥꯛꯄꯗꯒꯤ ꯉꯁꯤꯗꯤ ꯏꯃꯥ ꯏꯕꯦꯜꯁꯤꯡ ꯀꯥꯡ ꯃꯔꯛꯇ ꯇꯨꯝꯍꯟꯗ꯭ꯔꯦ꯫ ꯑꯗꯨꯅ ꯂꯩꯉꯥꯛ ꯑꯁꯤ ꯃꯈꯥ ꯇꯥꯅ ꯂꯩꯍꯟꯁꯤ ꯍꯥꯏꯔꯕꯗꯤ ꯃꯤꯌꯥꯝꯅ BJPꯗ ꯚꯣꯠ ꯄꯤꯁꯤ ꯍꯥꯏꯅ ꯄꯥꯎ ꯑꯁꯤꯅꯁꯨ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯅ ꯑꯃꯨꯛ, ꯃꯅꯤꯄꯨꯔꯗꯒꯤ ꯀꯣꯡꯒ꯭ꯔꯦꯁ ꯃꯨꯊꯠꯂꯁꯤ, ꯏꯗꯨꯀꯦꯁꯟ ꯃꯤꯅꯤꯁꯇꯔ꯫ ꯂꯝꯗꯝ ꯑꯁꯤꯒꯤ ꯆꯤꯡ ꯇꯝ ꯇꯣꯈꯥꯏꯍꯜꯂꯝꯕ, ꯃꯤꯌꯥꯝ ꯀꯥꯡ ꯃꯔꯛꯇ ꯂꯩꯔꯝꯕ ꯄꯨꯟꯁꯤ ꯑꯃꯨꯛ ꯍꯜꯂꯛꯇꯅꯕ ꯃꯅꯤꯄꯨꯔꯗꯒꯤ ꯀꯣꯡꯒ꯭ꯔꯦꯁ ꯃꯨꯊꯠꯂꯁꯤ, ꯃꯤꯌꯥꯝ ꯏꯪ ꯆꯤꯛꯅ ꯂꯩꯅꯕ ꯆꯥꯎꯈꯠꯄ ꯃꯅꯤꯄꯨꯔ ꯑꯃ ꯑꯣꯏꯍꯟꯁꯤ ꯍꯥꯏꯔꯕꯗꯤ ꯃꯤꯌꯥꯝꯅ BJPꯒꯤ ꯃꯤꯔꯦꯞ ꯊꯥꯒꯠꯄꯤꯔꯛꯎ ꯍꯥꯏꯅ ꯏꯗꯨꯀꯦꯁꯟ ꯃꯤꯅꯤꯁꯇꯔ ꯁꯣꯔꯣꯈꯦꯕꯝ ꯔꯥꯖꯦꯟꯅ ꯐꯣꯡꯗꯣꯛꯈ꯭ꯔꯦ꯫ ꯈꯨꯟꯗ꯭ꯔꯥꯛꯄꯝꯒꯤ KC high ꯁ꯭ꯀꯨꯜꯗ ꯄꯥꯡꯊꯣꯛꯈꯤꯕ ꯅꯣꯡꯃꯒꯤ ꯑꯣꯏꯕ ꯄꯣꯂꯤꯇꯤꯀꯦꯜ ꯀꯟꯐꯔꯦꯟꯁꯇ ꯁꯔꯨꯛ ꯌꯥꯈꯤꯕ ꯃꯤꯅꯤꯁꯇꯔ ꯔꯥꯖꯦꯟꯅ ꯃꯈꯥ ꯇꯥꯅ ꯍꯥꯏ, ꯀꯣꯡꯒ꯭ꯔꯦꯁꯅ ꯆꯍꯤ 15 ꯂꯩꯉꯥꯛ ꯄꯥꯏꯔꯝꯕꯒ BJPꯅ ꯆꯍꯤ 4.5 ꯂꯩꯉꯥꯛ ꯄꯥꯏꯔꯛꯄ ꯑꯁꯤꯒ ꯈꯦꯠꯅꯕ ꯑꯗꯨ ꯃꯤꯌꯥꯝꯅ ꯎꯔꯝꯂꯒꯅꯤ꯫ ꯀꯣꯡꯒ꯭ꯔꯦꯁꯅ ꯂꯩꯉꯥꯛ ꯄꯥꯏꯔꯤꯉꯩ ꯃꯇꯝꯗ ꯃꯤꯌꯥꯝ ꯑꯍꯤꯡ ꯇꯨꯝꯐꯝ ꯈꯪꯗꯕ, ꯄꯣꯁꯇ ꯀꯥꯡꯁꯤ ꯈꯤꯡꯂꯒ ꯃꯤꯌꯥꯝ ꯀꯥꯎꯊꯣꯛꯄ, ꯄꯨꯂꯤꯁ ꯂꯥꯛꯄꯗ ꯃꯤꯌꯥꯝ ꯁꯝꯖꯤꯈꯥꯏꯅ ꯆꯦꯟꯅꯔꯝꯕ ꯄꯨꯟꯁꯤ ꯃꯔꯦꯜ ꯑꯗꯨ ꯅꯤꯡꯁꯤꯡꯂꯨꯕꯗ ꯇꯨꯕꯨ ꯆꯣꯡꯉꯤ ꯍꯥꯏꯅꯁꯨ ꯐꯣꯡꯗꯣꯛꯈꯤ꯫ ꯑꯃꯔꯣꯝꯗꯅ ꯖꯨꯟ 18 ꯀꯔꯝꯕ ꯄꯥꯔꯇꯤꯅ ꯊꯣꯛꯍꯟꯈꯤ ꯍꯥꯏꯕ ꯃꯤꯌꯥꯝꯅ ꯅꯤꯡꯁꯤꯡꯕꯤꯌꯨ, ꯂꯣꯀꯦꯁꯣꯔ꯫ ꯈꯨꯟꯗ꯭ꯔꯥꯛꯄꯝ ꯑꯦꯁꯦꯝꯕ꯭ꯂꯤ ꯀꯟꯁꯇꯤꯇ꯭ꯋꯦꯟꯁꯤꯒꯤ MLA ꯍꯥꯟꯅꯒꯤ ꯁ꯭ꯄꯤꯀꯔ Th ꯂꯣꯀꯦꯁꯣꯔꯅ ꯈꯨꯟꯗ꯭ꯔꯥꯛꯄꯝ ꯑꯦꯁꯦꯝꯕ꯭ꯂꯤ ꯀꯟꯁꯇꯤꯇ꯭ꯋꯦꯟꯁꯤꯗ ꯂꯩꯔꯤꯕ ꯃꯤꯑꯣꯏ 10,000 ꯍꯦꯟꯕꯁꯤꯡ ꯆꯥꯛ ꯀꯧꯕꯒꯤ ꯊꯧꯔꯝ ꯑꯃ ꯉꯁꯤ ꯄꯥꯡꯊꯣꯛꯈ꯭ꯔꯦ꯫ ꯁꯒꯣꯜꯃꯥꯡꯗ ꯂꯩꯕ ꯄ꯭ꯂꯦꯒ꯭ꯔꯥꯎꯟꯗ ꯄꯥꯡꯊꯣꯛꯄ ꯊꯧꯔꯝ ꯑꯗꯨꯗ ꯅꯤꯉꯣꯜ 10,000 ꯍꯦꯟꯕꯅ ꯏꯟꯅ ꯆꯤꯛꯅ ꯉꯝꯗꯅ ꯇꯤꯟꯗꯨꯅ ꯆꯥꯛꯂꯦꯟ ꯑꯗꯨ ꯆꯥꯃꯤꯟꯅꯈꯤ꯫ ꯉꯁꯤꯒꯤ ꯊꯧꯔꯝ ꯑꯗꯨꯗ ꯈ꯭ꯋꯥꯏꯗꯒꯤ ꯂꯦꯝꯖꯅꯤꯡꯉꯥꯏ ꯑꯣꯏꯕ ꯁꯛꯇꯝꯗꯤ ꯂꯩꯀꯥꯏ ꯂꯩꯀꯥꯏꯗꯒꯤ ꯂꯥꯛꯄ ꯏꯃꯥ ꯏꯕꯦꯜꯁꯤꯡꯅ ꯁꯤꯡꯖꯨ ꯃꯌꯥꯝ ꯄꯨꯗꯨꯅ ꯂꯥꯛꯄ ꯑꯗꯨꯅꯤ꯫ ꯅꯤꯉꯣꯜ ꯈꯨꯗꯤꯡꯗ MLAꯅ ꯑꯉꯝꯕ ꯈꯨꯗꯣꯜꯁꯨ ꯄꯤꯈꯤ ꯍꯥꯏꯅ ꯄꯥꯎꯁꯤꯅ ꯃꯈꯥ ꯇꯥꯅ ꯐꯣꯡꯗꯣꯔꯛꯂꯤ꯫ ꯑꯇꯣꯞꯄ ꯄꯥꯎ ꯑꯃꯅ ꯑꯃꯨꯛ ꯋꯥꯀꯠ ꯃꯤꯐꯝ꯫ ꯈꯣꯡꯅꯥꯡ ꯐꯥꯏꯗꯦꯛꯄꯤꯒꯤ ꯄꯣꯂꯤꯡ 20/2, 20/3ꯒꯤ ꯚꯣꯇꯔꯁꯤꯡꯅ ꯑꯄꯥꯝꯕ ꯃꯤꯔꯦꯞꯇ ꯚꯣꯠ ꯄꯤꯕꯗ ꯌꯦꯠꯄꯤꯒꯅꯨ꯫ ꯃꯃꯥꯡꯒꯤ ꯇꯥꯝꯗ ꯂꯪꯊꯕꯥꯜ ꯀꯦꯟꯗ꯭ꯔꯗ ꯃꯤꯔꯦꯞ ꯑꯣꯏꯈꯤꯕ ꯅꯤꯉꯣꯝꯕꯝ ꯅꯤꯂꯀꯨꯃꯥꯔꯅ ꯑꯀꯤ ꯑꯈꯪ ꯄꯤꯔꯝꯕꯒꯤ ꯃꯥꯌꯣꯛꯇ ꯅꯤꯂꯀꯨꯃꯥꯔꯒꯤ ꯈꯣꯡꯅꯥꯡ ꯐꯥꯏꯗꯦꯛꯄꯤꯗ ꯄꯥꯡꯊꯣꯛꯈꯤꯕ ꯁꯤꯠ ꯏꯟ ꯄ꯭ꯔꯣꯇꯦꯁ ꯄꯥꯡꯊꯣꯛꯈ꯭ꯔꯦ꯫ ꯁꯤꯠ ꯏꯟ ꯄ꯭ꯔꯣꯇꯦꯁ ꯑꯗꯨꯒ ꯃꯔꯤ ꯂꯩꯅꯅ ꯍꯟꯗꯛꯇ ꯂꯪꯊꯕꯥꯜ ꯀꯦꯟꯗ꯭ꯔꯒꯤ MLA ꯀꯔꯝ ꯁ꯭ꯌꯥꯝꯗ ꯁꯧꯒꯠꯈ꯭ꯔꯕ ꯅꯤꯉꯣꯝꯕꯝ ꯅꯤꯂꯀꯨꯃꯥꯔꯒ ꯂꯣꯏꯅꯅ MLA ꯀꯔꯝ ꯁ꯭ꯌꯥꯝ ꯁꯄꯣꯔꯠꯅ ꯁꯤꯟꯗꯨꯅ ꯄꯥꯡꯊꯣꯛꯈꯤꯕ ꯄꯥꯎꯒꯤ ꯃꯤꯐꯝ ꯑꯗꯨꯗ ꯅꯤꯂꯀꯨꯃꯥꯔꯅ ꯍꯥꯏ, ꯉꯔꯥꯡ ꯑꯌꯨꯛ ꯄꯨꯡ 9 ꯇꯥꯕ ꯃꯇꯝꯗ ꯂꯪꯊꯕꯥꯜ ACꯒꯤ ꯏꯟꯇꯦꯟꯗꯤꯡ ꯀꯦꯟꯗꯤꯗꯦꯠ ꯑꯣꯀ꯭ꯔꯝ ꯖꯣꯏ ꯁꯧꯒꯠꯄꯁꯤꯡ, ꯃꯔꯨꯑꯣꯏꯅ ꯑꯣꯏꯅꯥꯝ ꯊꯤꯉꯦꯜ GPꯒꯤ ꯄ꯭ꯔꯙꯥꯟ ꯊꯣꯉꯥꯝ ꯒꯨꯅꯦꯁꯣꯔ, ꯏꯂꯤꯁ ꯗꯔꯥ ꯑꯃꯗꯤ ꯑꯦꯛꯁ ꯀꯦꯟꯗꯤꯗꯦꯠ ꯂꯪꯊꯕꯥꯜ AC ꯌꯥꯎꯅ ꯃꯤꯑꯣꯏ ꯈꯔ ꯑꯩꯒꯤ ꯅꯥꯛꯇ ꯂꯥꯛꯂꯒ ꯍꯧꯈꯤꯕ ꯅꯕꯦꯝꯕꯔꯒꯤ ꯆꯩꯆꯠ 28 ꯅꯣꯡꯃꯥꯏꯖꯤꯡꯒꯤ ꯑꯌꯨꯛꯇ MLA ꯀꯔꯝ ꯁ꯭ꯌꯥꯝ ꯁꯧꯒꯠꯄ ꯎꯠꯄ ꯑꯃꯗꯤ ꯂꯥꯛꯀꯗꯧꯔꯤꯕ ꯃꯤꯈꯜ ꯏꯪ 2022 ꯑꯁꯤꯗꯁꯨ ꯑꯃꯨꯛ ꯍꯟꯅ ꯃꯥꯏ ꯄꯥꯛꯅꯕ ꯑꯩꯕꯨ ꯅꯨꯡꯁꯤꯕꯤꯕ ꯑꯃꯗꯤ ꯀꯔꯝ ꯁ꯭ꯌꯥꯝ ꯅꯨꯡꯁꯤꯕ ꯃꯌꯥꯝ ꯄꯨꯜꯂꯒ ꯄꯥꯡꯊꯣꯛꯈꯤꯕ ꯃꯤꯐꯝꯗ ꯑꯩꯅ ꯂꯩꯀꯥꯏ ꯑꯁꯤꯒꯤ ꯄꯣꯂꯤꯡ ꯁ꯭ꯇꯦꯁꯟ 20/2, 20/3ꯒꯤ ꯚꯣꯇꯔꯁꯤꯡꯅ ꯄꯨꯂꯞ ꯁꯧꯒꯠꯂꯦ ꯍꯥꯏꯈꯤ ꯍꯥꯏꯅ ꯑꯀꯟꯕ ꯃꯑꯣꯡꯗ ꯆꯥꯔꯖ ꯇꯧꯈꯤ ꯑꯃꯗꯤ ꯋꯥꯐꯝ ꯑꯁꯤ ꯁꯦꯡꯗꯣꯛꯎ ꯍꯥꯏꯈꯤ ꯍꯥꯏꯅꯁꯨ ꯄꯥꯎ ꯑꯁꯤꯅ ꯐꯣꯡꯗꯣꯔꯛꯂꯤ꯫ ꯑꯃꯁꯨꯡ ꯅꯨꯃꯤꯠ ꯑꯗꯨꯒꯤ ꯃꯤꯐꯝ ꯑꯗꯨꯗ ꯑꯩꯅ ꯐꯣꯡꯗꯣꯛꯈꯤꯕꯗꯤ ꯑꯩ ꯀꯔꯝ ꯁ꯭ꯌꯥꯝꯒꯤꯗꯃꯛ ꯃꯍꯥꯛꯅ ꯂꯪꯊꯕꯥꯜ ꯀꯦꯟꯗ꯭ꯔ ꯑꯃꯗꯤ ꯂꯩꯕꯥꯛ ꯑꯁꯤꯒꯤ ꯇꯧꯔꯤꯕ ꯁꯤꯡꯊꯥꯅꯤꯡꯉꯥꯏ ꯑꯣꯏꯕ ꯊꯕꯛ ꯊꯧꯔꯝꯁꯤꯡꯗ ꯑꯄꯦꯟꯕ ꯄꯣꯛꯆꯕꯗꯒꯤ ꯑꯃꯗꯤ ꯇꯨꯡꯒꯤ ꯑꯁꯥ ꯀꯌꯥ ꯎꯕꯗꯒꯤ ꯀꯔꯝ ꯁ꯭ꯌꯥꯝꯗ ꯁꯧꯒꯠꯂꯦ ꯑꯃꯗꯤ MLAꯕꯨ ꯅꯨꯡꯁꯤꯕꯤꯗꯨꯅ ꯂꯥꯛꯂꯤꯕ ꯃꯤꯌꯥꯝꯅꯁꯨ ꯁꯧꯒꯠꯃꯤꯟꯅꯁꯤ ꯍꯥꯏꯈꯤꯕꯅꯤ꯫ ꯋꯥꯐꯝ ꯑꯁꯤꯗ ꯄꯣꯂꯤꯡ ꯑꯅꯤꯒꯤ ꯆꯥꯡ ꯇꯥꯕ ꯃꯥꯏ ꯆꯣꯞꯄ ꯌꯥꯕ ꯀꯔꯤ ꯌꯥꯎꯕꯒꯦ ꯍꯥꯏꯅ ꯍꯪꯂꯗꯨꯅ ꯑꯩꯅ ꯄꯥꯝꯖꯕ ꯀꯦꯟꯗꯤꯗꯦꯠꯇ ꯚꯣꯠ ꯄꯤꯕ ꯁꯧꯒꯠꯄ ꯍꯥꯏꯕꯁꯤꯗꯤ ꯅꯈꯣꯏꯅ ꯇꯧꯔꯤꯕ ꯑꯗꯨꯒꯨꯝꯅ ꯗꯦꯃꯣꯀ꯭ꯔꯦꯁꯤ ꯆꯠꯄꯁꯤꯗꯗꯤ ꯇꯧꯅꯔꯤꯕ ꯉꯥꯛꯇꯅꯤ꯫ ꯃꯁꯤꯗ ꯂꯥꯟꯅ ꯄꯥꯎꯊꯣꯛꯇꯨꯅ ꯄꯥꯈꯠꯄꯅ ꯍꯦꯟꯃꯟꯗꯨꯅ ꯅꯀꯣꯏꯅꯕ ꯃꯑꯣꯡꯗ ꯑꯀꯤ ꯑꯈꯪ ꯄꯤꯕꯤꯒꯅꯨ ꯍꯥꯏꯅꯁꯨ ꯐꯣꯡꯗꯣꯛꯈꯤ꯫ ꯑꯇꯣꯞꯄ ꯄꯥꯎ ꯑꯃꯅ ꯑꯃꯨꯛ ꯃꯅꯤꯄꯨꯔꯗ National Manipuri Additional Medicine and Research Institute ꯁꯦꯝꯒꯠꯄꯤꯅꯕ ꯑꯦꯝꯁꯅ ꯑꯌꯨꯁ ꯃꯤꯅꯤꯁꯇꯔꯗ ꯍꯥꯏꯖꯈ꯭ꯔꯦ꯫ ꯃꯅꯤꯄꯨꯔꯗ National Manipuri Traditional Medicine and Research Institute ꯁꯦꯝꯒꯠꯄꯤꯅꯕ ꯑꯄꯨꯟꯕ ꯏꯃꯥꯒꯤ ꯃꯆꯥꯁꯤꯡ ꯑꯦꯝꯁꯅ ꯄꯣꯔꯠꯁ, ꯁꯤꯄꯤꯡ ꯑꯦꯟ ꯋꯥꯇꯔꯋꯦꯁꯀꯤ ꯌꯨꯅꯤꯌꯟ ꯃꯤꯅꯤꯁꯇꯔꯁꯨ ꯑꯣꯏꯔꯤꯕ ꯑꯌꯨꯁ ꯃꯤꯅꯤꯁꯇꯔ ꯁꯔꯕꯥꯅꯟꯗ ꯁꯣꯅꯣꯋꯥꯜꯗ ꯑꯏꯕ ꯆꯦꯔꯣꯜ ꯄꯤꯗꯨꯅ ꯍꯥꯏꯖꯈ꯭ꯔꯦ ꯍꯥꯏꯔꯤ꯫ ꯃꯤꯅꯤꯁꯇꯔꯗ ꯄꯤꯁꯤꯟꯈꯤꯕ ꯆꯦꯔꯣꯜ ꯑꯗꯨꯅ ꯃꯤꯅꯤꯁꯇꯔ ꯁꯔꯕꯥꯅꯟꯗ ꯁꯣꯅꯣꯋꯥꯜꯅ ꯃꯅꯤꯄꯨꯔꯗ ꯅꯦꯁꯅꯦꯜ ꯁ꯭ꯄꯣꯔꯠ ꯌꯨꯅꯤꯚꯔꯁꯤꯇꯤ ꯍꯥꯡꯅꯕꯒꯤ ꯈꯨꯗꯣꯡꯆꯥꯕ ꯄꯤꯕꯤꯈꯤꯕ ꯑꯃꯁꯨꯡ ꯁꯥꯁꯤꯟꯅꯕꯒꯤ ꯈꯨꯠ ꯊꯣꯛꯅꯕꯒꯤ ꯊꯧꯗꯣꯛꯁꯤꯡꯒꯤ ꯃꯇꯥꯡꯗ ꯑꯆꯨꯝꯕ ꯋꯥꯌꯦꯜ ꯐꯪꯅꯕ ꯍꯣꯠꯅꯕꯗ ꯂꯧꯈꯤꯕ ꯊꯧꯗꯥꯡ ꯑꯃꯗꯤ ꯃꯅꯤꯄꯨꯔꯒꯤ ꯂꯩꯔꯤꯕ ꯍꯥꯏꯋꯦꯁꯤꯡ ꯄꯥꯛꯊꯣꯛ ꯆꯥꯎꯊꯣꯛꯍꯟꯈꯤꯕ ꯀꯌꯥ ꯑꯗꯨꯒꯤꯗꯃꯛ ꯃꯤꯅꯤꯁꯇꯔꯕꯨ ꯇꯧꯕꯤꯃꯜ ꯈꯪꯕ ꯎꯠꯈꯤ ꯍꯥꯏꯅꯁꯨ ꯄꯜꯂꯤ꯫ ꯂꯣꯏꯁꯤꯜꯂꯛꯄ ꯑꯣꯏꯅ ꯑꯇꯣꯞꯄ ꯑꯇꯦꯟꯕ ꯄꯥꯎ ꯈꯔꯅ ꯑꯃꯨꯛ ꯃꯣꯃꯥꯒꯤ ꯄ꯭ꯔꯣꯖꯦꯛ ꯗꯥꯏꯔꯦꯛꯇꯔ ꯗꯦꯕꯗꯠꯇꯗ Best of India Best Award ꯈꯨꯠꯁꯤꯟꯅꯔꯛꯂꯦ꯫ ꯃꯅꯤꯄꯨꯔ organic mission agency ꯃꯣꯃꯥꯒꯤ project director K ꯗꯦꯕꯗꯠꯇ ꯁꯔꯃꯗ ꯒꯅꯥꯒꯤ ꯑꯦꯝꯕꯦꯁꯦꯗꯔꯅ ꯉꯁꯤ Best of India Best Award ꯈꯨꯠꯁꯤꯟꯅꯈ꯭ꯔꯦ ꯍꯥꯏꯔꯤ꯫ ꯄꯥꯎꯁꯤꯅ ꯍꯥꯏ, ꯒꯣꯋꯥꯗ ꯍꯧꯈꯤꯕ ꯗꯤꯁꯦꯝꯕꯔ 2ꯗꯒꯤ ꯉꯁꯤ ꯐꯥꯎꯕ ꯆꯠꯊꯈꯤꯕ ꯋꯥꯔꯜ ꯑꯦꯛꯁꯄꯣ 2021ꯒꯤ ꯉꯁꯤ ꯑꯔꯣꯏꯕ ꯅꯨꯃꯤꯠꯇ ꯍꯥꯏꯔꯤꯕ ꯑꯦꯋꯥꯔꯗ ꯑꯗꯨ ꯃꯣꯃꯥꯒꯤ ꯄ꯭ꯔꯣꯖꯦꯛ ꯗꯥꯏꯔꯦꯛꯇꯔ K ꯗꯦꯕꯗꯠꯇꯗ ꯈꯨꯠꯁꯤꯟꯅꯈꯤꯕꯅꯤꯁꯨ ꯍꯥꯏꯔꯤ꯫ ꯑꯇꯣꯞꯄ ꯄꯥꯎ ꯑꯃꯅ ꯑꯃꯨꯛ ꯃ꯭ꯌꯥꯟꯃꯥꯔ ꯃꯅꯨꯡꯗ ꯃꯣꯇꯣꯔ ꯁꯥꯏꯀꯜꯅꯆꯤꯡꯕꯗ ꯅꯨꯄꯥ ꯉꯥꯛꯇ ꯑꯅꯤ ꯇꯣꯡꯗꯨꯅ ꯆꯠꯄꯒꯤ ꯑꯊꯤꯡꯕ ꯊꯝꯈ꯭ꯔꯦ꯫ ꯀꯣꯚꯤꯗ-19 ꯂꯥꯏꯆꯠꯅ ꯃꯔꯝ ꯑꯣꯏꯗꯨꯅ ꯆꯍꯤ ꯑꯁꯤꯒꯤ ꯃꯥꯔꯆ 10ꯗꯒꯤ ꯃꯇꯝ ꯀꯨꯏꯅ ꯏꯟꯗꯣ ꯃ꯭ꯌꯥꯟꯃꯥꯔ ꯕꯣꯔꯗꯔ ꯁꯤꯜ ꯇꯧꯁꯤꯟꯗꯨꯅ ꯏꯟꯗꯣ ꯃ꯭ꯌꯥꯟꯃꯥꯔ ꯐ꯭ꯔꯦꯟꯗꯁꯤꯞ ꯒꯦꯠ ꯅꯝꯕꯔ 1 ꯑꯃꯗꯤ ꯒꯦꯠ ꯅꯝꯕꯔ 2 ꯊꯤꯡꯖꯤꯟꯗꯨꯅ ꯂꯩꯔꯛꯈꯤꯕꯒꯤ ꯃꯅꯨꯡꯗ ꯒꯦꯠ ꯅꯝꯕꯔ 1 ꯍꯥꯡꯂꯒꯅꯤ ꯍꯥꯏꯅ ꯗꯤꯄꯨꯇꯤ ꯀꯃꯤꯁꯅꯔ ꯇꯦꯡꯅꯧꯄꯥꯜ ꯇꯥꯃꯨ ꯗꯤꯁꯇ꯭ꯔꯤꯛ ꯑꯦꯗꯃꯤꯅꯤꯁꯇ꯭ꯔꯦꯁꯟꯒꯤ ꯕꯣꯗꯤꯒꯤ ꯆꯤꯌꯔꯃꯦꯟ ꯆꯧ ꯑꯟꯇꯥ ꯃꯣꯡꯅ ꯑꯏꯕ ꯆꯦꯔꯣꯜ ꯑꯃ ꯊꯥꯔꯛꯈ꯭ꯔꯦ꯫ ꯑꯊꯨꯕ ꯃꯇꯝꯗ ꯏꯟꯗꯣ ꯃ꯭ꯌꯥꯟꯃꯥꯔ ꯒꯦꯠ ꯅꯝꯕꯔ 2 ꯍꯥꯡꯗꯨꯅ ꯏꯟꯗꯤꯌꯥ ꯑꯃꯁꯨꯡ ꯃ꯭ꯌꯥꯟꯃꯥꯔ ꯑꯅꯤꯒꯤ ꯂꯂꯣꯟ ꯏꯇꯤꯛꯀꯤ ꯊꯕꯛ ꯍꯥꯟꯅꯒꯨꯝ ꯍꯧꯒꯗꯧꯔꯤ꯫ ꯏꯟꯗꯤꯌꯥ ꯑꯃꯁꯨꯡ ꯃ꯭ꯌꯥꯟꯃꯥꯔ ꯂꯩꯕꯥꯛ ꯑꯅꯤꯒꯤ ꯂꯂꯣꯟ ꯏꯇꯤꯛꯀꯤ ꯊꯕꯛ ꯆꯠꯊꯒꯗꯧꯔꯤꯕ ꯑꯁꯤꯗ ꯌꯥꯝꯅ ꯆꯦꯛꯁꯤꯟꯅꯤꯡꯉꯥꯏ ꯑꯃꯗꯤ ꯀꯤꯅꯤꯡꯉꯥꯏ ꯑꯣꯏꯔꯤꯕꯗꯤ ꯃ꯭ꯌꯥꯟꯃꯥꯔꯗ ꯃꯤꯂꯤꯇꯔꯤ ꯖꯨꯟꯇꯥꯅ ꯂꯩꯉꯥꯛ ꯁꯥꯁꯟ ꯄꯥꯏꯁꯤꯟꯈꯤꯕꯗꯒꯤ ꯃ꯭ꯌꯥꯟꯃꯥꯔ ꯃꯅꯨꯡꯗ ꯃꯣꯇꯣꯔ ꯁꯥꯏꯀꯜꯗ ꯅꯨꯄꯥ ꯉꯥꯛꯇ ꯇꯣꯡꯗꯨꯅ ꯆꯠꯄ ꯌꯥꯗꯕꯒꯤ ꯑꯊꯤꯡꯕ ꯊꯝꯈꯤꯕ ꯑꯁꯤꯅꯤ꯫ ꯀꯔꯤꯒꯨꯝꯕ ꯑꯊꯤꯡꯕ ꯑꯁꯤꯒꯤ ꯃꯥꯌꯣꯛꯇ ꯊꯕꯛ ꯇꯧꯕ ꯇꯥꯔꯕꯗꯤ ꯍꯦꯛ ꯎꯕꯒ ꯅꯣꯡꯃꯩꯅ ꯀꯥꯞꯄꯒꯤ ꯑꯣꯔꯗꯔ ꯑꯃ ꯊꯣꯛꯈꯤꯕ ꯑꯁꯤꯅꯤ꯫ ꯃꯗꯨꯅ ꯇꯦꯡꯅꯧꯄꯥꯜꯒꯤ ꯃꯣꯔꯦ ꯕꯣꯔꯗꯔ ꯇꯥꯎꯟꯗꯒꯤ ꯃ꯭ꯌꯥꯟꯃꯥꯔꯗ ꯆꯪꯕ ꯃꯇꯝꯗ ꯑꯗꯨꯛꯀꯤ ꯃꯇꯤꯛ ꯆꯦꯛꯁꯤꯟꯅꯤꯡꯉꯥꯏ ꯑꯣꯏꯔꯤ꯫ ꯃꯣꯇꯣꯔ ꯁꯥꯏꯀꯜ ꯇꯣꯡꯗꯨꯅ ꯃ꯭ꯌꯥꯟꯃꯥꯔ ꯃꯅꯨꯡꯗ ꯆꯠꯄ ꯇꯥꯔꯕꯁꯨ ꯅꯨꯄꯥ ꯑꯃꯗꯤ ꯅꯨꯄꯤ ꯄꯨꯟꯅ ꯆꯠꯃꯤꯟꯅꯕ ꯌꯥꯏ, ꯑꯗꯨꯕꯨ ꯅꯨꯄꯤꯅ ꯃꯣꯇꯣꯔ ꯁꯥꯏꯀꯜ ꯑꯗꯨ ꯊꯧꯒꯗꯕꯅꯤ ꯍꯥꯏꯕꯒꯤ ꯑꯣꯔꯗꯔ ꯂꯩꯈ꯭ꯔꯦ꯫ ꯑꯗꯨꯅ ꯍꯧꯖꯤꯛ ꯃꯣꯔꯦꯒ ꯊꯪꯅꯅ ꯂꯩꯔꯤꯕ ꯃ꯭ꯌꯥꯟꯃꯥꯔꯒꯤ ꯇꯥꯃꯨ ꯇꯥꯎꯟ ꯃꯅꯨꯡꯗ ꯅꯨꯄꯥ ꯉꯥꯛꯇꯅ ꯃꯣꯇꯣꯔ ꯁꯥꯏꯀꯜ ꯇꯣꯡꯗꯨꯅ ꯆꯠꯊꯣꯛ ꯆꯠꯁꯤꯟ ꯇꯧꯈꯤꯗ꯭ꯔꯦ꯫ ꯑꯌꯥꯝꯕꯅ ꯆꯀꯥ ꯃꯔꯤ ꯄꯥꯟꯕ ꯒꯥꯔꯤꯁꯤꯡꯗ ꯆꯠꯊꯣꯛ ꯆꯠꯁꯤꯟ ꯇꯧꯅꯔꯦ꯫ ꯃꯗꯨꯅ ꯃ꯭ꯌꯥꯟꯃꯥꯔꯒꯤ ꯍꯣꯡꯂꯛꯂꯤꯕ ꯆꯠꯊꯣꯛ ꯆꯠꯁꯤꯟ ꯇꯧꯕꯒꯤ ꯃꯑꯣꯡ ꯑꯁꯤ ꯈꯪꯗꯅ ꯏꯟꯗꯤꯌꯥ ꯃꯆꯥꯁꯤꯡ ꯃ꯭ꯌꯥꯟꯃꯥꯔꯗ ꯆꯠꯊꯣꯛ ꯆꯠꯁꯤꯟ ꯇꯧꯔꯕꯗꯤ ꯈꯨꯗꯣꯡꯊꯤꯕ ꯊꯣꯛꯅꯤꯡꯉꯥꯏ ꯑꯣꯏꯒꯅꯤ ꯍꯥꯏꯔꯤ꯫ ꯄꯟꯕ ꯌꯥꯕꯗꯤ ꯀꯣꯚꯤꯗ-19 ꯂꯥꯏꯆꯠꯅ ꯃꯔꯝ ꯑꯣꯏꯗꯨꯅ ꯏꯟꯇꯔꯅꯦꯁꯅꯦꯜ ꯕꯣꯔꯗꯔ ꯑꯣꯏꯔꯤꯕ ꯃꯣꯔꯦ ꯑꯃꯁꯨꯡ ꯇꯥꯃꯨ ꯕꯣꯔꯗꯔ ꯁꯤꯜ ꯇꯧꯗꯨꯅ ꯊꯝꯈꯤꯕ ꯂꯩꯕꯥꯛ ꯑꯅꯤ ꯑꯁꯤꯒꯤ ꯃꯔꯛꯇ ꯆꯠꯊꯔꯝꯕ ꯂꯂꯣꯟ ꯏꯇꯤꯛ ꯇꯧꯕ ꯂꯦꯞꯇꯨꯅ ꯂꯥꯛꯈꯤꯕꯅꯤ꯫ ꯇꯥꯃꯨꯔꯣꯝꯗꯒꯤ ꯃꯅꯤꯄꯨꯔꯗ ꯄꯨꯁꯤꯜꯂꯛꯄ ꯄꯣꯠꯁꯤꯡꯗ ꯑꯊꯤꯡꯕ ꯊꯝꯈꯤꯕ ꯑꯗꯨꯅ ꯃꯔꯝ ꯑꯣꯏꯗꯨꯅ ꯇꯥꯃꯨꯗ ꯄꯨꯁꯤꯜꯂꯛꯄ ꯇꯣꯉꯥꯟ ꯇꯣꯉꯥꯟꯕ ꯄꯣꯠꯂꯝꯁꯤꯡꯒꯤ ꯃꯃꯜ ꯌꯥꯝꯅ ꯋꯥꯡꯈꯠꯅ ꯂꯩꯔꯤꯕꯅꯤ꯫ ꯀꯔꯤꯒꯨꯝꯕ ꯕꯣꯔꯗꯔ ꯁꯤꯜ ꯇꯧꯔꯤꯕꯁꯤ ꯂꯧꯊꯣꯛꯈꯤꯕ ꯇꯥꯔꯕꯗꯤ ꯇꯥꯃꯨꯔꯣꯝꯗꯒꯤ ꯄꯨꯁꯤꯜꯂꯛꯄ ꯄꯣꯠꯂꯝꯁꯤꯡꯒꯤ ꯃꯃꯜꯁꯨ ꯍꯟꯊꯔꯛꯄ ꯌꯥꯅ ꯂꯩꯔꯤꯕꯅꯤ ꯍꯥꯏꯅꯁꯨ ꯄꯥꯎꯁꯤꯅ ꯐꯣꯡꯗꯣꯔꯛꯂꯤ꯫ ꯂꯣꯏꯁꯤꯜꯂꯛꯄ ꯑꯣꯏꯅ ꯑꯇꯣꯞꯄ ꯄꯥꯎ ꯑꯃꯅ, ꯑꯥꯏ.ꯑꯦꯝꯒꯤ ꯆꯤꯌꯔꯃꯦꯟ ꯀ꯭ꯌꯨ ꯇꯨꯀꯣ ꯑꯃꯁꯨꯡ ꯖꯦꯅꯔꯦꯜ ꯁꯦꯀ꯭ꯔꯦꯇꯔꯤ ꯃꯨꯏꯕꯥ ꯈ꯭ꯔꯤꯁꯃꯥꯁ ꯀꯨꯝꯍꯩ ꯌꯥꯎꯅꯕ ꯍꯦꯕ꯭ꯔꯣꯟ ꯀꯦꯝꯞꯇ ꯂꯥꯛꯈ꯭ꯔꯦ꯫ ꯅꯥꯒꯥꯂꯦꯟꯗ ꯕꯦꯁ ꯇꯧꯕ ꯂꯥꯜꯍꯧꯂꯨꯞ ꯑꯃ ꯑꯣꯏꯔꯤꯕ ꯑꯦꯟ.ꯑꯦꯁ.ꯁꯤ.ꯑꯦꯟ. ꯑꯥꯏ.ꯑꯦꯝꯒꯤ ꯆꯤꯌꯔꯃꯦꯟ ꯀ꯭ꯌꯨ ꯇꯨꯀꯣ ꯑꯃꯁꯨꯡ ꯖꯦꯅꯔꯦꯜ ꯁꯦꯀ꯭ꯔꯦꯇꯔꯤ ꯑꯇꯣ ꯀꯤꯂꯣꯟꯁꯔ ꯇꯤ.ꯑꯩꯆ. ꯃꯨꯏꯕꯥ ꯍꯟꯗꯛ ꯄꯥꯡꯊꯣꯛꯀꯗꯧꯔꯤꯕ ꯈ꯭ꯔꯤꯁꯃꯥꯁ ꯀꯨꯝꯍꯩ ꯁꯔꯨꯛ ꯌꯥꯅꯕꯒꯤꯗꯃꯛ ꯅ꯭ꯌꯨ ꯗꯤꯜꯂꯤꯗꯒꯤ ꯅꯥꯒꯥꯂꯦꯟꯗ ꯂꯩꯕ ꯍꯦꯕ꯭ꯔꯣꯟ ꯀꯦꯝꯞꯇ ꯍꯜꯂꯛꯈ꯭ꯔꯦ ꯍꯥꯏꯔꯤ꯫ ꯄꯥꯎꯁꯤꯅ ꯍꯥꯏ, ꯑꯦꯟ.ꯑꯦꯁ.ꯁꯤ.ꯑꯦꯟ. ꯑꯥꯏ.ꯑꯦꯝꯒꯤ ꯂꯨꯆꯤꯡꯕꯁꯤꯡ ꯑꯗꯨ ꯌꯥꯎꯅ ꯑꯇꯩ ꯂꯨꯞ ꯑꯁꯤꯒꯤ ꯂꯨꯆꯤꯡꯕ ꯈꯔꯁꯨ ꯉꯁꯤꯗꯒꯤ ꯅꯨꯃꯤꯠ ꯅꯤꯅꯤꯒꯤ ꯃꯃꯥꯡꯗ ꯇꯣꯉꯥꯟ ꯇꯣꯉꯥꯟꯅ ꯅꯥꯒꯥꯂꯦꯟꯗ ꯍꯜꯂꯛꯈ꯭ꯔꯕꯅꯤ꯫ NSCN-IMꯒꯤ ꯆꯤꯌꯔꯃꯦꯟ Q ꯇꯨꯀꯣꯅ ꯍꯧꯈꯤꯕ ꯌꯨꯝꯁꯀꯩꯁ ꯅꯨꯃꯤꯠꯇ, ꯑꯗꯨꯒ TH ꯃꯨꯏꯕꯥꯅ ꯍꯧꯈꯤꯕ ꯁꯒꯣꯜꯁꯦꯟ ꯅꯨꯃꯤꯠꯇ ꯂꯥꯛꯈꯤꯕꯅꯤ꯫ ꯁꯦꯟꯇꯔꯒꯤ ꯂꯨꯆꯤꯡꯕꯁꯤꯡ ꯃꯊꯪ ꯃꯊꯪ ꯎꯅꯗꯨꯅ ꯍꯧꯈꯤꯕ ꯊꯥ 2ꯔꯣꯝ ꯑꯁꯤ NSCN-IMꯒꯤ ꯂꯨꯆꯤꯡꯕꯁꯤꯡꯗ ꯗꯤꯜꯂꯤꯗ ꯀꯦꯝꯞ ꯇꯧꯗꯨꯅ ꯂꯩꯔꯛꯈꯤꯕꯅꯤ꯫ ꯑꯃꯁꯨꯡ IMꯒꯤ ꯂꯨꯆꯤꯡꯕꯁꯤꯡꯅ ꯂꯨꯞ ꯑꯁꯤꯒꯤ ꯅꯥꯒꯥꯂꯦꯟꯒꯤ ꯍꯦꯕ꯭ꯔꯣꯟꯗ ꯂꯩꯕ ꯀꯦꯝꯞꯇ ꯍꯜꯂꯛꯈꯤꯕ ꯃꯇꯝꯗ ꯂꯨꯞ ꯑꯗꯨꯒꯤ ꯑꯇꯩ ꯂꯨꯆꯤꯡꯕꯁꯤꯡ ꯑꯃꯁꯨꯡ ꯂꯥꯟꯃꯤꯁꯤꯡꯅ ꯍꯔꯥꯎ ꯇꯌꯥꯝꯅ ꯑꯣꯛꯈ꯭ꯔꯦ꯫ ꯑꯃꯔꯣꯝꯗ, ꯅꯥꯒꯥꯂꯦꯟꯒꯤ ꯆꯤꯐ ꯃꯤꯅꯤꯁꯇꯔ ꯅꯦꯐꯤꯌꯨ ꯔꯤꯑꯣꯗ ꯗꯤꯜꯂꯤꯗ ꯆꯠꯇꯨꯅ ꯌꯨꯅꯤꯌꯟ ꯍꯣꯝ ꯃꯤꯅꯤꯁꯇꯔ ꯑꯃꯤꯠ ꯁꯥꯍꯒ ꯎꯅꯗꯨꯅ ꯍꯧꯖꯤꯛ ꯑꯣꯏꯔꯤꯕ ꯅꯥꯒꯥ ꯄꯤꯁ ꯇꯣꯛ ꯌꯥꯎꯅ ꯇꯣꯉꯥꯟ ꯇꯣꯉꯥꯟꯕ ꯍꯤꯔꯝꯁꯤꯡꯒꯤ ꯃꯇꯥꯡꯗꯁꯨ ꯋꯥ ꯈꯟꯅꯈ꯭ꯔꯦ ꯍꯥꯏꯅ ꯄꯥꯎꯁꯤꯅ ꯃꯌꯦꯛ ꯁꯦꯡꯅ ꯐꯣꯡꯗꯣꯔꯛꯂꯤ꯫ ꯑꯗꯨꯒ ꯉꯁꯤꯒꯤ ꯑꯣꯏꯅꯗꯤ ꯄꯥꯎꯁꯤ ꯃꯇꯥꯡ ꯑꯁꯤꯗ ꯂꯣꯏꯁꯤꯟꯖꯔꯒꯦ ꯑꯃꯁꯨꯡ ꯄꯥꯊꯣꯛꯆꯈꯤꯕꯗ ꯁꯣꯏꯈꯤꯕ ꯂꯥꯟꯈꯤꯕ ꯀꯌꯥ ꯌꯥꯎꯔꯁꯨ ꯃꯌꯥꯝꯅ ꯉꯥꯛꯄꯤꯒꯅꯤ꯫ ꯑꯃꯁꯨꯡ ꯃꯇꯝ ꯃꯇꯝꯒꯤ ꯃꯔꯨꯑꯣꯏꯕ ꯏ-ꯄꯥꯎꯁꯤꯡ ꯂꯦꯞꯇꯅ ꯑꯞꯗꯦꯠ ꯄꯤꯖꯔꯛꯀꯦ ꯍꯥꯏꯅꯁꯨ ꯆꯦꯅꯦꯜ ꯑꯁꯤꯒꯤ ꯃꯥꯏꯀꯩꯗꯒꯤ ꯃꯌꯥꯝꯅ ꯊꯝꯖꯔꯤ꯫ And thank you.